Thank you for clicking on this video and welcome to the channel. Ngasi ko ni yengdoisi Valentine's Day hayeng oirabanina. Ko ngasi yengdoisi hayeng date sakadaba singini ko. Kana kari khanari ge my partner na kari khanari ge habadani. Date chatlasu tumi view chatlo do isu tumi view ko sukaide. Ay isamak pidi jaiga machatori hayeng se. Aduna ngasi nam tho again tawani. ꯑꯍꯥꯟꯕꯗ ꯑꯩꯈꯣꯏꯅ ꯁꯤꯒꯤ ꯑꯩꯅ ꯄꯤꯔꯤꯕ S T U V ꯒ꯭ꯔꯨꯞ ꯃꯔꯤꯁꯦ ꯁꯤꯒꯤ ꯑꯦꯀꯣꯔꯗꯤꯡ ꯑꯩꯈꯣꯏꯅ ꯑꯗꯨꯝ ꯌꯦꯡꯉꯁꯦꯕꯀꯣ ꯑꯗꯣ ꯑꯩꯈꯣꯏ ꯑꯍꯥꯟꯕꯗ ꯌꯦꯡꯗꯣꯏꯁꯤ ꯒ꯭ꯔꯨꯞ S ꯗꯒꯤ ꯍꯧꯔꯅꯤ ꯑꯗꯨꯃꯥꯏꯅ S ꯒꯤ ꯃꯇꯨꯡ T ꯃꯇꯨꯡ U ꯃꯇꯨꯡ V ꯑꯩꯈꯣꯏꯒꯤ ꯑꯜꯐꯥꯕꯦꯇꯤꯛ ꯑꯣꯔꯗꯔ ꯍꯥꯏꯇꯥꯔꯦ ꯑꯜꯐꯥꯕꯦꯇꯤꯀꯦꯜ ꯑꯣꯔꯗꯔ ꯑꯗꯨꯃꯥꯏꯅ ꯆꯠꯂꯁꯦꯕꯀꯣ ꯀꯩꯒꯨꯝꯕ ꯑꯗꯣꯝꯅ ꯄꯔꯁꯅꯦꯜ ꯔꯤꯗꯤꯡ ꯑꯃ ꯄꯥꯝꯃꯦ ꯀꯥꯏꯅ ꯁꯨꯝ ꯈꯟꯕ ꯂꯩꯔꯒꯗꯤ ꯑꯩꯒꯤ ꯋꯥꯆꯞ ꯅꯝꯕꯔ ꯗꯤꯁꯀ꯭ꯔꯤꯞꯁꯟ ꯕꯣꯛꯁꯇ ꯅꯝꯕꯤꯔꯒ ꯑꯗꯨꯝ ꯐꯪꯒꯅꯤ ꯀꯣ ꯑꯗꯨ ꯅꯠꯇ꯭ꯔꯒꯅ ꯌꯨꯇ꯭ꯌꯨꯕꯀꯤ ꯀꯝꯃ꯭ꯌꯨꯅꯤꯇꯤꯁ ꯀꯥꯏꯅ ꯄꯣꯁ ꯊꯥꯒꯠꯐꯝꯗꯨꯗ ꯆꯪꯉꯀꯥꯟꯗ ꯑꯩꯒꯤ ꯄ꯭ꯔꯥꯏꯁ ꯂꯤꯁꯁꯨ ꯑꯗꯨꯒ ꯑꯩꯒꯤ ꯋꯥꯆꯞ ꯅꯝꯕꯔꯁꯨ ꯑꯅꯤꯃꯛ ꯐꯪꯒꯅꯤ ꯃꯈꯥ ꯇꯥꯅ ꯚꯤꯗꯤꯑꯣ ꯑꯩꯒꯤ ꯆꯦꯅꯦꯜꯁꯤꯗ ꯊꯥꯒꯠꯆꯔꯤꯕ ꯚꯤꯗꯤꯑꯣꯁꯤꯡꯁꯦ ꯑꯗꯨꯝ ꯆꯥꯡ ꯅꯥꯏꯅ ꯌꯦꯡꯕꯤꯕꯒꯤꯗꯃꯛ ꯌꯥꯝꯅ ꯊꯥꯒꯠꯆꯔꯤ ꯁꯤꯒꯤ ꯚꯤꯗꯤꯑꯣꯁꯤꯁꯨ ꯁꯣꯝꯒꯤ ꯀꯩꯅꯣꯁꯦ ꯃꯇꯥꯡꯗꯣ ꯍꯥꯏꯗꯤ ꯒ꯭ꯔꯨꯞ ꯈꯟꯕꯤꯕꯗꯣ ꯑꯗꯨ ꯌꯦꯡꯕ ꯂꯣꯏꯔꯀꯥꯟꯗ ꯀꯩꯒꯨꯝꯕ ꯆꯥꯅꯩ ꯈꯣꯠꯅꯩ ꯅꯠꯇ꯭ꯔꯒ ꯆꯥꯟꯅꯗꯦꯕꯨ ꯍꯥꯏꯔꯁꯨ ꯀꯝꯄ꯭ꯂꯦꯟ ꯇꯧꯅꯤꯡꯉꯁꯨ ꯀꯃꯦꯟ ꯑꯗꯨꯝ ꯇꯧꯕꯤꯔꯛꯑꯣ ꯁꯕꯁꯀ꯭ꯔꯥꯏꯕ ꯇꯧꯕꯤꯔꯝꯃꯣ ꯑꯅꯧꯕ ꯑꯣꯏꯔꯒꯅ ꯂꯥꯏꯛꯁꯨ ꯇꯧꯕꯤꯔꯝꯃꯣ ꯚꯤꯗꯤꯑꯣꯁꯦ ꯅꯨꯡꯉꯥꯏ ꯈꯜꯂꯒꯗꯤ ꯑꯦꯟ ꯁꯤꯌꯔꯁꯨ ꯇꯧꯕꯤꯔꯣ ꯑꯇꯩ ꯑꯇꯩ ꯃꯌꯥꯝꯗꯁꯨ ꯅꯪꯒꯤꯗꯣ ꯌꯦꯡꯉꯨꯅꯤ ꯀꯃꯥꯏꯅ ꯇꯧꯔꯒꯦ ꯀꯥꯏꯅꯒꯀꯣ ꯁꯨꯝ ꯂꯩꯗꯅ ꯑꯗꯨꯃꯥꯏꯅ ꯇꯧꯕꯤꯔꯣ ꯀꯃꯦꯟꯁꯨ ꯇꯧꯕꯤꯔꯝꯃꯣ ꯑꯗꯨꯅꯤ ꯑꯩꯅ ꯍꯥꯏꯖꯒꯗꯣꯏꯁꯦ ꯁꯣ ꯑꯩꯈꯣꯏ ꯑꯍꯥꯟꯕꯗ ꯑꯩꯈꯣꯏꯅ ꯒ꯭ꯔꯨꯞ S ꯗꯒꯤ ꯍꯧꯔꯁꯤ ꯑꯣꯀꯦ ꯁꯣ ꯒ꯭ꯔꯨꯞ 1 ꯑꯩꯈꯣꯏ ꯑꯍꯥꯟꯕ ꯒ꯭ꯔꯨꯞ S ꯀꯣ 1 ꯅꯠꯇꯦ ꯒ꯭ꯔꯨꯞ S ꯀꯤ ꯇꯥꯔꯤꯁꯦ ꯁꯤꯒꯤ ꯍꯥꯏꯔꯤꯕ ꯄꯥꯔꯠꯅꯔꯁꯦ ꯑꯩ ꯑꯗꯨꯝ ꯑꯖ꯭ꯌꯨꯝ ꯇꯧꯖꯔꯒꯦꯀꯣ ꯁꯤꯒꯤ ꯚꯤꯗꯤꯑꯣꯁꯤꯗ ꯌꯦꯡꯕꯤꯔꯤꯕꯁꯤꯡꯁꯦ ꯈꯟꯖꯔꯤꯕ ꯗ ꯄꯔꯁꯟ ꯑꯣꯟ ꯌꯣꯔ ꯃꯥꯏꯟ ꯑꯣꯔ ꯗ ꯄꯔꯁꯟ ꯌꯨ ꯑꯥꯔ ꯏꯟ ꯑ ꯔꯤꯂꯦꯁꯟꯁꯤꯞ ꯋꯤꯠ ꯅꯨꯡꯁꯤꯅꯔꯤꯕ ꯍꯥꯏꯇꯥꯔꯦꯀꯣ ꯅꯠꯇ꯭ꯔꯒ ꯑꯗꯨꯝ ꯄꯔꯁꯟ ꯑꯣꯟ ꯌꯣꯔ ꯃꯥꯏꯟ ꯑꯣꯏꯔꯒꯁꯨ ꯌꯥꯔꯦ ꯑꯗꯣ ꯍꯥꯏꯔꯤꯕ ꯃꯤꯁꯦ ꯃꯥꯒꯤ ꯋꯥꯈꯜꯂꯣꯟꯁꯤꯗ ꯔꯤꯂꯦꯁꯟꯁꯤꯞꯁꯦ ꯀꯌꯥ ꯃꯥꯏ ꯄꯥꯛꯑꯣꯏꯗꯕꯒꯤ ꯃꯑꯣꯡ ꯍꯥꯏꯐꯦꯠ ꯃꯥꯅ ꯎꯖꯩꯀꯣ ꯃꯥ ꯃꯁꯥꯅꯗꯤ ꯌꯥꯝꯅ ꯃꯥꯒꯤ ꯑꯦꯇꯤꯇ꯭ꯌꯨꯠ ꯀꯩꯀꯥ ꯑꯝꯇ ꯎꯠꯇꯦ ꯌꯥꯝ ꯊꯤꯅ ꯃꯤꯁꯤꯅ ꯑꯣꯏꯅ ꯍꯥꯏꯗꯤ ꯒ꯭ꯔꯨꯞ S ꯗ ꯅꯣꯟꯖꯕ ꯍꯥꯏꯇꯥꯔꯦꯀꯣ ꯍꯥꯏꯔꯤꯕ ꯒ꯭ꯔꯨꯞ S ꯀꯤ ꯄꯔꯁꯟꯁꯤꯅ ꯑꯗꯨꯝ ꯅꯣꯟꯖꯩ ꯑꯗꯒꯤ ꯃꯥꯒꯤ ꯃꯄꯨꯛꯅꯤꯡꯗ ꯑꯗꯨꯝ ꯐꯖꯅ ꯀꯩꯅꯣ ꯇꯧꯒꯦꯅꯗꯤ ꯈꯟꯖꯩꯌꯦꯕ ꯑꯗꯨ ꯑꯣꯏꯔꯒꯁꯨ ꯒ꯭ꯔꯨꯞ S ꯁꯦ ꯃꯣꯏꯗ ꯋꯥꯈꯜ ꯂꯦꯞꯄꯤꯗꯦ ꯀꯥꯏꯅ ꯈꯟꯕꯗꯣ ꯍꯥꯏꯔꯤꯕ ꯃꯤꯁꯤꯒꯤ ꯃꯥꯒꯤ ꯋꯥꯈꯜꯁꯤꯗ ꯈꯜꯂꯤꯁꯦ ꯑꯩꯅ ꯐꯅ ꯅꯣꯟꯖꯩ ꯈꯣꯠꯂꯦ ꯍꯥꯏꯖꯕꯩ ꯋꯥꯅꯤ ꯃꯥꯅꯗꯤ ꯑꯩꯉꯣꯟꯗ ꯆꯞꯌꯨꯡꯅ ꯂꯦꯞꯄꯤꯕ ꯈꯣꯠꯄꯤꯕ ꯑꯗꯨꯒꯨꯝꯕ ꯀꯩꯝꯇ ꯂꯩꯇꯦ ꯑꯗꯨꯒꯨꯝꯕ ꯆꯤꯡꯅꯕ ꯃꯥꯒꯤ ꯁꯥꯏꯠꯇꯒꯤ ꯈꯔ ꯂꯩꯕꯒꯤ ꯃꯃꯤꯁꯦ ꯎꯔꯦ ꯃꯥꯏ ꯋꯥꯈꯜꯂꯣꯟꯗ ꯇꯨꯡꯗꯁꯨ ꯑꯩ ꯑꯗꯨꯝ ꯏꯊꯟꯗ ꯑꯗꯨꯝ ꯇꯥꯍꯧꯅꯤꯗ ꯃꯥꯁꯦ ꯑꯩꯒꯤ ꯃꯔꯝꯗ ꯌꯥꯝ ꯀꯟꯅ ꯗꯤꯞꯂꯤ ꯈꯟꯕꯤꯗꯕ ꯃꯥꯜꯂꯦ ꯈꯣꯠꯄꯤꯗꯕ ꯃꯥꯜꯂꯦ ꯀꯥꯏꯅꯒ ꯈꯜꯂꯦ ꯍꯥꯏꯔꯤꯕ ꯄꯥꯔꯠꯅꯔꯁꯦ ꯒ꯭ꯔꯨꯞ S ꯒ ꯄꯥꯔꯠꯅꯔꯁꯤꯒ ꯚꯔꯒꯣ ꯑꯦꯟ ꯑꯦꯔꯤꯁ ꯁꯝꯅ ꯍꯥꯏꯔꯕꯗ ꯑꯔꯊ ꯁꯥꯏꯟꯒ ꯐꯥꯏꯌꯔ ꯁꯥꯏꯟꯒ ꯑꯣꯏꯗꯣꯏꯅꯦꯕꯀꯣ ꯑꯗꯣ ꯒ꯭ꯔꯨꯞ ꯔꯤꯗꯤꯡ ꯍꯥꯏꯗꯤ ꯑꯗꯨꯝ ꯌꯥꯝ ꯊꯤꯅ ꯖꯦꯅꯔꯦꯜ ꯑꯣꯏꯕ ꯃꯌꯥꯝꯒꯤ ꯄꯕ꯭ꯂꯤꯛꯀꯤ ꯑꯣꯏꯕ ꯇꯧꯕ ꯔꯤꯗꯤꯡ ꯑꯣꯏꯕꯅꯤꯅ ꯁꯝꯇꯥꯏꯝꯁ ꯆꯥꯅꯩ ꯁꯝꯇꯥꯏꯝꯁ ꯆꯥꯟꯅꯗꯦ ꯁꯨꯃꯥꯏꯅ ꯍꯥꯏꯔꯤꯕ ꯄ꯭ꯔꯤꯗꯤꯛꯁꯟꯁꯦꯀꯣ ꯑꯗꯨꯕꯨ ꯍꯥꯏꯔꯤꯕ ꯁꯥꯏꯟꯒꯤ ꯄ꯭ꯔꯤꯗꯤꯛꯁꯟꯅꯤꯀꯣ ꯑꯩꯅ ꯍꯥꯏꯖꯔꯤꯁꯦ ꯑꯗꯣ ꯁꯤꯒꯤ ꯍꯣꯔꯣꯁꯀꯣꯞ ꯁꯥꯏꯟꯒꯤ ꯑꯩꯈꯣꯏꯒꯤ ꯚꯔꯒꯣꯒ ꯑꯦꯔꯤꯁꯀ ꯗꯥꯏꯔꯦꯛ ꯑꯣꯏꯔꯝꯕ ꯌꯥꯏ ꯅꯠꯇ꯭ꯔꯒꯅ ꯑꯔꯊ ꯁꯥꯏꯟ ꯀꯣ ꯑꯔꯊ ꯁꯥꯏꯟꯗ ꯑꯩꯈꯣꯏꯒꯤ ꯑꯍꯨꯝ ꯆꯤꯡꯉꯤ ꯐꯥꯏꯌꯔ ꯁꯥꯏꯟꯗꯁꯨ ꯑꯍꯨꯝ ꯆꯤꯡꯉꯤꯀꯣ ꯑꯗꯣ ꯑꯔꯊ ꯁꯥꯏꯟ ꯁꯣꯝꯅ ꯑꯔꯊ ꯁꯥꯏꯟ ꯑꯣꯏꯕ ꯑꯗꯨꯒ ꯄꯥꯔꯠꯅꯔꯗꯨꯅ ꯐꯥꯏꯌꯔ ꯁꯥꯏꯟ ꯅꯠꯇ꯭ꯔꯒ ꯁꯣꯝꯅ ꯐꯥꯏꯌꯔ ꯁꯥꯏꯟ ꯑꯣꯏꯔ ꯄꯥꯔꯠꯅꯔꯗꯨꯅ ꯑꯔꯊ ꯁꯥꯏꯟ ꯑꯗꯨꯒꯨꯝꯕꯒꯤ ꯄꯣꯁꯤꯕꯤꯂꯤꯇꯤꯁꯨ ꯂꯩ ꯑꯗꯨꯅ ꯑꯗꯨꯒꯤꯗꯨꯗꯤ ꯈꯤꯇꯪ ꯍꯦꯟꯅ ꯀꯨꯞꯁꯟꯕ ꯔꯤꯗꯤꯡ ꯄꯥꯝꯕꯤꯔꯒꯗꯤ ꯑꯗꯨꯝ ꯄꯔꯁꯅꯦꯜꯗ ꯑꯗꯨꯝ ꯌꯦꯡꯕ ꯌꯥꯅꯤꯀꯣ ꯑꯗꯨꯕꯨ ꯍꯥꯏꯔꯤꯕ ꯁꯥꯏꯟꯁꯦ ꯅꯣꯏꯁꯦ ꯀꯦꯃꯤꯁꯇ꯭ꯔꯤ ꯌꯥꯝ ꯂꯩꯌꯦꯕ ꯑꯃꯒ ꯑꯃꯒ ꯁ꯭ꯄꯥꯔꯛ ꯌꯥꯝ ꯊꯣꯛꯄꯗꯣ ꯀꯦꯃꯤꯁꯇ꯭ꯔꯤ ꯌꯥꯝ ꯋꯥꯡꯉꯤ ꯑꯗꯨꯕꯨ ꯀꯦꯃꯤꯁꯇ꯭ꯔꯤ ꯋꯥꯡꯉꯤ ꯃꯇꯤꯛ ꯑꯃꯅ ꯑꯃꯗ ꯌꯥꯝꯅ ꯗꯤꯄꯦꯟꯗꯦꯟꯁꯨ ꯌꯥꯝ ꯑꯣꯏꯕ ꯍꯥꯏꯇꯥꯔꯦꯀꯣ ꯑꯃꯅ ꯑꯃꯗ ꯑꯦꯗꯤꯛꯁꯟ ꯑꯣꯏꯕ ꯔꯣꯃꯥꯟꯇꯤꯛ ꯂꯥꯏꯐꯁꯤꯗ ꯃꯥ ꯌꯥꯎꯗꯗꯤ ꯅꯣꯡꯃꯒꯤ ꯋꯥꯔꯤ ꯉꯥꯏꯍꯥꯛ ꯔꯣꯃꯥꯟꯁ ꯉꯥꯏꯍꯥꯛ ꯇꯧꯗꯗꯤ ꯂꯩ ꯌꯥꯗꯕꯩ ꯃꯑꯣꯡ ꯍꯤꯡꯕ ꯌꯥꯗꯕ ꯄꯨꯔꯥ ꯑꯦꯗꯤꯛꯁꯟꯒꯤ ꯇꯥꯏꯞꯇ ꯍꯥꯏꯇꯥꯔꯦꯀꯣ ꯑꯣꯕꯁꯦꯁꯟ ꯑꯗꯨꯒꯤ ꯃꯑꯣꯡꯁꯤꯗ ꯍꯥꯏꯐꯦꯠ ꯎꯔꯤꯕꯀꯣ ꯒ꯭ꯔꯨꯞ S ꯁꯦ ꯔꯦꯠ ꯐ꯭ꯂꯦꯛꯁ ꯈꯔꯁꯨ ꯌꯥꯎꯗꯤ ꯌꯥꯎꯏꯀꯣ ꯃꯤ ꯈꯨꯗꯤꯡꯃꯛ ꯑꯩ ꯋꯥꯈꯜꯗꯗꯤ ꯒ꯭ꯔꯤꯟ ꯐ꯭ꯂꯦꯛꯅꯦ ꯍꯥꯏꯕꯁꯦ ꯂꯩꯗꯤ ꯂꯩꯇꯕ꯭ꯔꯥꯅ ꯈꯜꯂꯤ ꯃꯤ ꯂꯣꯏꯅꯃꯛ ꯔꯦꯠ ꯐ꯭ꯂꯦꯛꯁ ꯈꯔꯗꯤ ꯂꯩ ꯑꯗꯨꯕꯨ ꯍꯥꯏꯔꯤꯕ ꯄꯥꯔꯠꯅꯔꯁꯤꯗꯅꯦ ꯔꯦꯠ ꯐ꯭ꯂꯦꯛꯁ ꯈꯔꯗꯣ ꯅꯣꯇꯤꯁ ꯇꯧꯑꯣ ꯍꯥꯏꯕ ꯈꯔ ꯌꯦꯡꯉꯣ ꯑꯗꯨꯀꯥꯟꯗ ꯍꯥꯏꯔꯤꯕ ꯔꯦꯠ ꯐ꯭ꯂꯦꯛꯁꯤꯡꯁꯦ ꯑꯩ ꯑꯗꯨꯝ ꯇꯣꯂꯔꯦꯠ ꯇꯧꯕ ꯉꯝꯅꯤ ꯍꯥꯏꯔꯒ ꯉꯝꯃꯦꯀꯣ ꯑꯗꯣ ꯉꯝꯃꯣꯏ ꯍꯥꯏꯔꯒꯗꯤ ꯍꯥꯏꯗꯤ ꯉꯜꯂꯤꯉꯩꯗ ꯍꯥꯏꯇꯥꯔꯦꯅꯦꯀꯣ ꯈꯤꯇꯪ ꯂꯥꯞꯊꯣꯛꯅ ꯍꯧꯕꯅ ꯐꯩꯗꯅ
ꯑꯗꯨꯅ notice the red flags, pay attention to the red flags ꯅꯤꯀꯣ. ꯀꯦꯃꯤꯁꯇ꯭ꯔꯤꯗꯤ ꯋꯥꯡꯉꯤ, ꯑꯃꯅ ꯑꯃꯗꯁꯨ ꯗꯤꯄꯦꯟ ꯌꯥꯝ ꯇꯧꯅꯩ. ꯑꯗꯨꯒ ꯍꯥꯏꯔꯤꯕ ꯔꯤꯂꯦꯁꯟꯁꯤꯞꯀꯤ ꯃꯑꯣꯡꯁꯦ ꯌꯥꯝ ꯀꯟꯅ ꯁꯣꯝꯅ ꯍꯥꯏꯇꯥꯔꯦꯅꯦꯀꯣ, ꯌꯥꯝꯅ ꯀꯩꯅꯣ ꯇꯧꯕꯒꯤ ꯃꯑꯣꯡꯗꯤ ꯎꯗꯦ. ꯌꯥꯝꯅ ꯑꯁ ꯑꯩ ꯃꯥꯁꯦ ꯌꯥꯝ ꯄꯥꯝꯖꯔꯦ ꯀꯥꯏꯅ ꯈꯟꯕ ꯑꯗꯨꯒꯨꯝꯕꯗꯤ ꯑꯣꯏꯗꯕ ꯃꯥꯜꯂꯦ. ꯃꯥꯅ ꯑꯣꯏꯅꯁꯨ ꯒ꯭ꯔꯨꯞ ꯑꯦꯁꯇ ꯌꯥꯝ ꯄꯥꯝꯖꯕ ꯑꯗꯨꯒꯤ ꯃꯑꯣꯡꯁꯤꯗ ꯎꯔꯦꯕꯀꯣ. ꯁꯣ ꯚꯦꯂꯦꯟꯇꯥꯏꯟꯁ ꯗꯦꯁꯦ ꯐꯖꯅ ꯁꯦꯂꯦꯕ꯭ꯔꯦꯠ ꯇꯧꯕꯤꯔꯣ. ꯑꯗꯨ ꯅꯠꯇꯅ ꯑꯍꯦꯟꯕ ꯌꯥꯝ ꯀꯟꯅ ꯁꯤꯗꯤ ꯏꯟ ꯗꯦꯞꯊ ꯑꯣꯏꯕ ꯔꯤꯗꯤꯡꯗꯤ ꯅꯠꯇ꯭ꯔꯕꯅꯤꯅ ꯍꯥꯏꯔꯞ ꯑꯣꯟ ꯗ ꯁꯔꯐꯦꯁ ꯂꯦꯚꯦꯜꯗ ꯀꯔꯤ ꯂꯩꯒꯦ ꯍꯥꯏꯕꯗꯨ ꯌꯦꯡꯖꯕꯅꯦꯕꯀꯣ. ꯑꯗꯨꯅ ꯒ꯭ꯔꯨꯞ ꯑꯦꯁꯀꯤ ꯁ꯭ꯋꯥꯏꯗ ꯂꯣꯏꯁꯤꯟꯖꯔꯦ. ꯀꯩꯒꯨꯝꯕ ꯆꯥꯅꯩꯌꯦꯅ ꯈꯟꯕꯤꯔꯒꯗꯤ ꯂꯥꯏꯛ, ꯁꯕꯁꯀ꯭ꯔꯥꯏꯕ, ꯀꯃꯦꯟ ꯀꯥꯎꯕꯤꯒꯅꯨ. ꯑꯩꯅ ꯍꯧꯔꯛꯄꯗꯁꯨ ꯍꯥꯏꯈ꯭ꯔꯦ, ꯂꯣꯏꯔꯛꯄꯗꯁꯨ ꯍꯥꯏꯖꯔꯤ. ꯑꯗꯨꯅꯤ ꯂꯩꯔꯤꯁꯦ. ꯃꯈꯥ ꯇꯥꯅ ꯑꯩꯈꯣꯏꯅ ꯒ꯭ꯔꯨꯞ ꯑꯦꯁꯀꯤ ꯃꯇꯨꯡꯗ ꯒ꯭ꯔꯨꯞ ꯇꯤꯒꯤ ꯑꯃꯨꯛ ꯇꯧꯔꯁꯦ. ꯑꯣꯀꯦ, ꯁꯣ ꯒ꯭ꯔꯨꯞ ꯇꯤꯒꯤ ꯍꯧꯖꯤꯛ ꯂꯩꯔꯤꯁꯦ, ꯍꯥꯏꯔꯤꯕ ꯃꯥꯒꯤ ꯄꯥꯔꯠꯅꯔꯁꯦ Ace of Rods, the Moon. ꯑꯣꯀꯦ, ꯑꯩꯁꯦ ꯍꯥꯏꯗꯤ ꯋꯥꯔꯅꯤꯡ ꯀꯃꯥꯏꯅ ꯄꯤꯗꯣꯏꯅꯣ ꯈꯪꯗꯦ. ꯑꯗꯨꯕꯨ ꯒ꯭ꯔꯨꯞ ꯇꯤꯒꯤꯁꯦ ꯈꯤꯇꯪ ꯁꯦꯛꯁꯨꯋꯦꯜ ꯔꯣꯝꯗ ꯈꯔ ꯆꯠꯂꯤꯀꯣ ꯄꯥꯔꯠꯅꯔꯁꯤꯒꯤ ꯋꯥꯈꯜꯁꯦ. ꯃꯦ ꯕꯤ he or she, ꯑꯩ he ꯑꯅ ꯑꯦꯖ꯭ꯌꯨꯝ ꯇꯧꯕ ꯌꯥꯗꯦ. he or she or they, ꯃꯣꯏꯁꯦ ꯋꯥꯈꯜꯗ ꯈꯔ 18+ ꯈꯔ ꯈꯟꯕꯒꯤ ꯃꯑꯣꯡꯁꯤꯗ ꯂꯩꯌꯦꯕꯀꯣ ꯍꯟꯗꯛꯀꯤ ꯚꯦꯂꯦꯟꯇꯥꯏꯟꯁꯤꯗ. ꯁꯣ ꯕꯤ ꯀꯦꯌꯔꯐꯨꯜ, ꯄꯥꯝꯗ꯭ꯔꯒꯗꯤ. ꯃꯈꯥ ꯇꯥꯅ ꯂꯩꯔꯤꯁꯦ ꯗꯦꯠ ꯀꯥꯔꯗ, ꯗ ꯃꯨꯟ ꯀꯣ. ꯗꯦꯠ ꯀꯥꯔꯗꯁꯦ ꯈꯔ ꯑꯣꯄꯣꯖꯤꯠꯇ, ꯍꯥꯏꯗꯤ ꯔꯤꯚꯔꯁꯇ ꯂꯩꯕꯅꯤꯅ ꯃꯥ ꯁꯤꯒꯤ ꯀꯅꯦꯛꯁꯟꯁꯦ ꯂꯣꯏꯁꯤꯟꯒꯦ, ꯊꯨꯞꯆꯜꯂꯒꯦ ꯈꯣꯠꯂꯒꯦ ꯍꯥꯏꯕ ꯋꯥꯈꯜꯂꯣꯟꯁꯦ ꯈꯟꯗꯦꯕꯀꯣ. ꯍꯥꯟꯅ ꯃꯦ ꯕꯤ ꯈꯜꯂꯝꯕ ꯌꯥꯏ, ꯑꯗꯣ ꯈꯟꯗ꯭ꯔꯦ. ꯃꯦ ꯕꯤ ꯋꯥꯈꯜ ꯑꯍꯣꯡꯕ ꯑꯃ ꯂꯥꯛꯑꯝꯕ ꯌꯥꯏ. ꯒ꯭ꯔꯨꯞ ꯇꯤ ꯈꯟꯕꯤꯔꯤꯕꯁꯤꯡꯁꯦ, ꯑꯩꯒꯤ ꯋꯥꯈꯜꯗ ꯁꯨꯝ ꯐꯪꯉꯤꯕ ꯚꯥꯏꯞꯁꯤꯕꯨꯕꯀꯣ, ꯍꯥꯟꯅ ꯈꯤꯇꯪ ꯃꯔꯩ ꯃꯔꯥꯡ ꯈꯔ ꯍꯥꯟꯅ ꯑꯣꯐ ꯂꯩꯔꯝꯕ ꯔꯤꯂꯦꯁꯟꯁꯤꯞ ꯑꯃ ꯍꯟꯗꯛ ꯑꯣꯟ ꯂꯥꯛꯄ ꯀꯣ, ꯈꯟꯅ ꯆꯩꯅ ꯈꯔ ꯇꯧꯔꯝꯕꯗꯤ ꯍꯟꯗꯛꯇ ꯈꯤꯇꯪ ꯐꯔꯛꯇ ꯉꯥꯏꯔꯤꯕ ꯚꯦꯂꯦꯟꯇꯥꯏꯟꯁ ꯗꯦ ꯃꯌꯥ ꯌꯧꯁꯤꯜꯂꯛꯄꯁꯤꯗꯀꯣ. ꯑꯗꯨꯒꯨꯝꯕ ꯃꯃꯤꯁꯦ ꯈꯔ ꯎꯏ. ꯃꯈꯥ ꯇꯥꯅ ꯗ ꯃꯨꯟ ꯇꯨꯡꯗꯁꯨ ꯁꯤꯒꯤ ꯔꯤꯂꯦꯁꯟꯁꯤꯞꯁꯦ ꯌꯥꯝ ꯀꯟꯅ ꯔꯤꯌꯦꯂꯤꯇꯤ ꯕꯦꯁഡ് ꯑꯣꯏꯗꯦ ꯍꯥꯏꯇꯥꯔꯦ. ꯔꯤꯌꯦꯂꯤꯇꯤ ꯕꯦꯁഡ് ꯑꯣꯏꯗꯦ ꯍꯥꯏꯕꯗꯤ ꯑꯌꯥꯝꯕ ꯃꯇꯝꯗ ꯈꯟꯅꯔꯤꯕ ꯋꯥꯈꯜꯁꯦ ꯑꯗꯨꯝ ꯃꯪꯂꯥꯟꯗ ꯑꯗꯨꯝ ꯏꯇꯥꯎ ꯇꯥꯎꯔꯒ ꯂꯩꯕꯒꯤ ꯃꯑꯣꯡ ꯔꯤꯂꯦꯁꯟꯁꯤꯞꯁꯦ ꯎꯏꯌꯦꯕꯀꯣ. ꯁꯥꯏꯟꯗꯤ ꯋꯥꯇꯔ ꯁꯥꯏꯟ, ꯀꯦꯟꯁꯔ ꯑꯦꯟ ꯄꯥꯏꯁꯤꯁ, ꯁꯤ ꯗꯤꯔꯦꯛ ꯑꯣꯏꯅꯤ ꯍꯥꯏꯕꯗꯤ ꯂꯩꯇꯦꯀꯣ. ꯑꯗꯨꯕꯨ ꯋꯥꯇꯔ ꯁꯥꯏꯟꯁ ꯌꯥꯎꯗꯤ ꯌꯥꯎꯔꯝꯒꯗꯧ ꯃꯥꯜꯂꯦ. ꯏꯗꯔ ꯒ꯭ꯔꯨꯞ ꯇꯤꯁꯦ ꯈꯟꯕꯤꯔꯤꯕꯁꯤꯡꯁꯦ ꯅꯠꯇ꯭ꯔꯒ ꯅꯣꯏꯒꯤ ꯄꯥꯔꯠꯅꯔꯁꯦꯀꯣ, ꯋꯥꯇꯔ ꯁꯥꯏꯟ ꯑꯣꯏꯔꯝꯒꯅꯤ. ꯑꯗꯣ ꯃꯥꯁꯦ ꯈꯔ ꯀꯩꯅꯣ ꯇꯧꯋꯦ ꯍꯥꯏꯇꯥꯔꯦ, ꯍꯟꯗꯛ 18+ ꯈꯔ ꯈꯜꯂꯦ. ꯁꯣ ꯕꯤ ꯀꯦꯌꯔꯐꯨꯜ, ꯄꯥꯝꯗ꯭ꯔꯒꯗꯤ. ꯄꯥꯝꯃꯒꯗꯤ ꯈꯪꯗ꯭ꯔꯦꯀꯣ. ꯃꯈꯥ ꯇꯥꯅ ꯂꯩꯔꯤꯁꯦ ꯐꯣꯔꯒꯤꯚꯤꯡ ꯑꯦꯟ ꯂꯔꯅꯤꯡ ꯇꯨ. ꯁꯤꯒꯤ ꯍꯥꯏꯔꯤꯕ ꯀꯥꯔꯠꯁꯦ, ꯁꯣꯝ ꯅꯥꯀꯟꯒꯤꯁꯦ ꯁꯤꯁꯦ, ꯐꯣꯔꯒꯤꯚꯤꯡ ꯑꯦꯟ ꯂꯔꯅꯤꯡ ꯇꯨ. ꯑꯩꯅ ꯈꯟꯅ ꯆꯩꯅꯔꯝꯕ ꯌꯥꯏꯅ ꯍꯥꯏꯁꯦ, ꯑꯩ ꯉꯁꯥꯏꯒꯤ ꯁꯤ ꯀꯥꯔꯠꯁꯦ ꯁꯨꯡꯌꯦꯡ ꯌꯦꯡꯉꯨꯗꯦꯀꯣ, ꯄꯤꯛ ꯇꯧꯔꯒ ꯑꯗꯨꯝ ꯊꯝꯕ ꯈꯛꯇꯅꯦꯕ ꯁꯐꯜ ꯇꯧꯔꯒ ꯇꯥꯔꯛꯄꯗꯣ. ꯑꯗꯣ ꯌꯦꯡꯉꯨꯗ꯭ꯔꯒꯁꯨ ꯇꯥꯔꯛꯏꯁꯦ ꯈꯟꯅ ꯆꯩꯅꯕ ꯈꯔ ꯌꯥꯎꯕꯒꯤ ꯚꯥꯏꯞ ꯐꯪꯉꯦ ꯍꯥꯏꯁꯦ. ꯑꯗꯨꯅ ꯐꯣꯔꯒꯤꯞ ꯇꯧꯕ ꯀꯣ, ꯑꯗꯨꯒ ꯈꯟꯅꯈꯤꯕ ꯃꯔꯝꯗꯨꯗꯒꯤ ꯂꯔꯟ ꯇꯧꯔꯒ ꯇꯨꯡꯗ ꯈꯟꯅꯗꯅꯕ, ꯃꯔꯩ ꯌꯦꯠꯅꯗꯅꯕ, ꯔꯤꯂꯦꯁꯟꯁꯤꯞꯁꯦ ꯐꯖꯅ ꯆꯠꯅꯕꯒꯤ ꯑꯗꯨ ꯂꯔꯟ ꯇꯧꯒꯗꯕꯅꯤ ꯍꯥꯏꯕꯀꯣ. ꯍꯥꯏꯔꯤꯕ ꯃꯤꯁꯦ, ꯃꯥꯁꯦ ꯅꯣꯏꯁꯦ ꯑꯗꯨꯝ ꯆꯥꯟꯗꯤ ꯆꯥꯟꯅꯖꯕ, ꯑꯃꯅ ꯑꯃ ꯋꯥꯈꯜꯂꯣꯟ ꯈꯔ ꯑꯗꯨꯝ ꯑꯟꯗꯔꯁꯇꯦꯟꯗꯤꯡ ꯂꯩꯅꯕ ꯀꯣ. ꯃꯥꯕꯨ ꯉꯥꯏꯖꯔꯛꯄꯁꯦ, ꯀꯃꯥꯏ ꯍꯥꯏꯅꯤ, ꯋꯔꯠ ꯋꯦꯇꯤꯡ ꯐꯣꯔ ꯍꯥꯏꯇꯥꯔꯦꯅꯦ ꯃꯅꯤꯄꯨꯔꯤꯗ ꯑꯩꯁꯦ. ꯃꯩꯇꯩ ꯃꯆꯥꯅꯦ ꯍꯥꯏꯕꯗꯤ ꯏꯀꯥꯏꯖꯩꯗ. ꯑꯗꯨꯕꯨ ꯑꯗꯨꯅꯦꯕ ꯂꯩꯔꯤꯁꯦꯀꯣ, ꯌꯥꯝꯅ ꯑꯗꯨꯛꯀꯤ ꯃꯇꯤꯛ ꯆꯥꯅꯩ. ꯑꯗꯨꯒ ꯍꯧꯖꯤꯛꯁꯦ ꯅꯣꯏꯒꯤ ꯐ꯭ꯂꯔꯇꯤꯡ ꯐꯦꯁꯀꯤ ꯑꯃ ꯑꯗꯨꯒꯤ ꯃꯑꯣꯡꯗꯣ ꯎꯏꯀꯣ. ꯈꯟꯅꯔꯨꯔꯦ, ꯑꯃꯨꯛ ꯁꯟꯗꯥꯏꯅꯕ, ꯁꯥꯎꯅꯕꯗꯣ ꯐꯔꯀꯥꯟꯁꯤꯗ ꯍꯧꯖꯤꯛꯁꯦ ꯐ꯭ꯂꯔꯇꯤꯡ ꯐꯦꯁꯇ ꯂꯩꯕꯗꯣ, ꯑꯗꯨꯒꯤ ꯃꯑꯣꯡꯁꯤꯗ ꯎꯏ. ꯑꯗꯨꯅ ꯍꯅꯤꯃꯨꯟ ꯐꯦꯁ ꯍꯥꯏꯇꯥꯔꯦꯅꯦ ꯍꯧꯖꯤꯛ ꯂꯩꯔꯤꯁꯦꯀꯣ. ꯑꯗꯨꯝ ꯍꯔꯥꯎ ꯍꯔꯥꯎ. ꯑꯗꯨꯕꯨ ꯍꯅꯤꯃꯨꯟ ꯐꯦꯁꯇ ꯂꯩꯕ ꯍꯥꯏꯁꯤꯃꯛꯇꯕꯨ ꯅꯣꯏꯁꯤ ꯔꯤꯌꯦꯂꯤꯇꯤ ꯐꯦꯁ ꯇꯧꯗ꯭ꯔꯤꯕꯅꯦꯕ. ꯑꯗꯣ ꯑꯩꯅ ꯍꯥꯏꯔꯤꯁꯦ, ꯅꯣꯏꯒꯤ ꯍꯦꯄꯤ ꯔꯤꯂꯦꯁꯟꯁꯤꯞ, ꯍꯦꯄꯤ ꯑꯣꯏꯅ ꯂꯩꯔꯤꯕ ꯔꯤꯂꯦꯁꯟꯁꯤꯞꯁꯤꯗ ꯑꯀꯥꯏꯕ ꯄꯤꯅꯤꯡꯕꯒꯤ ꯈꯟꯅꯔꯖꯅꯨ ꯀꯥꯏꯅꯒ ꯃꯟꯇ꯭ꯔꯁꯨ ꯀꯥꯞꯁꯟꯕ ꯑꯗꯨꯒꯨꯝꯕ ꯀꯔꯤꯝ ꯅꯠꯇꯦꯕꯀꯣ. ꯑꯗꯨꯕꯨ ꯍꯥꯏꯔꯤꯕ ꯄꯣꯠꯁꯦ ꯅꯣꯏ ꯑꯦꯠ ꯁꯝ ꯄꯣꯏꯟꯠ ꯀꯩꯅꯣ ꯔꯤꯌꯦꯂꯤꯇꯤꯁꯦ ꯐꯦꯁ ꯇꯧꯔꯛꯇꯕ ꯌꯥꯔꯣꯏꯕ. ꯑꯗꯣ ꯑꯗꯨꯒꯤ ꯇꯥꯡꯀꯛꯇꯅ ꯑꯃꯨꯛ ꯌꯦꯡꯉꯁꯦ, ꯊꯥ ꯈꯨꯗꯤꯡꯒꯤ ꯑꯗꯨꯝ ꯌꯦꯡꯗꯕ ꯂꯩꯔꯕꯅꯤꯅ. ꯑꯗꯨꯕꯨ ꯍꯧꯖꯤꯛꯐꯥꯎꯒꯤ ꯑꯣꯏꯅꯗꯤ ꯅꯣꯏꯁꯦ ꯈꯤꯇꯪ ꯔꯤꯌꯦꯜ ꯑꯣꯏꯕꯗꯤ ꯈꯔ ꯋꯥꯠꯂꯤ. ꯑꯗꯨꯕꯨ ꯐ꯭ꯂꯔꯇꯤꯡ ꯐꯦꯖ ꯍꯥꯏꯁꯤꯃꯛꯇꯕꯨ ꯀꯔꯤꯝꯇ ꯌꯥꯝ ꯀꯟꯅ 100% ꯁꯤꯔꯤꯌꯁ ꯑꯣꯏꯅꯕꯁꯦ ꯑꯝꯇ ꯌꯥꯎꯅꯗ꯭ꯔꯤꯀꯣ. ꯑꯗꯨꯅ ꯑꯗꯨꯒꯨꯝꯕ ꯃꯑꯣꯡꯁꯤꯗꯅꯤ ꯂꯩꯔꯤꯁꯦ. ꯑꯗꯨꯅ ꯍꯦꯄꯤ ꯚꯦꯂꯦꯟꯇꯥꯏꯟꯁ ꯗꯦ ꯏꯟ ꯑꯦꯗꯚꯥꯟꯁ. ꯅꯨꯡꯉꯥꯏꯔꯣ, ꯑꯦꯟꯖꯣꯏ ꯇꯧꯔꯣ, ꯗꯦꯠ ꯆꯠꯂꯣ, ꯀꯣꯏꯕ ꯂꯥꯡꯕ, ꯌꯥꯝ ꯂꯥꯞꯅꯗꯤ ꯆꯠꯂꯨꯅꯨ, ꯀꯥꯟꯅꯗꯦꯀꯣ. ꯑꯗꯨꯅꯤ ꯂꯩꯔꯤꯁꯦ. ꯒ꯭ꯔꯨꯞ ꯇꯤꯒꯤ ꯃꯊꯪꯗ ꯒ꯭ꯔꯨꯞ ꯌꯨꯒꯤ ꯑꯃꯨꯛ ꯌꯦꯡꯉꯁꯤ. ꯁꯤꯅ ꯒ꯭ꯔꯨꯞ ꯌꯨꯒꯤ ꯂꯩꯔꯤꯁꯤ. ꯑꯍꯥꯟꯕꯗ
ꯃꯥꯒꯤ ꯋꯥꯈꯜꯂꯣꯟꯁꯦ ꯌꯥꯝ ꯀꯟꯅ ꯀꯩꯅꯣ ꯇꯧꯕꯒꯤ ꯃꯑꯣꯡꯁꯦ ꯎꯗꯦ, ꯁ꯭ꯇꯦꯕꯜ ꯍꯧꯖꯤꯛ ꯁ꯭ꯇꯦꯕꯜ ꯑꯣꯏꯗꯦꯅ ꯃꯁꯥꯅ ꯈꯟꯖꯩꯌꯦꯕꯀꯣ ꯑꯗꯨꯃꯥꯏꯅ. ꯑꯗꯨꯒ ꯃꯥꯒꯤ ꯃꯄꯨꯛꯅꯤꯡꯁꯤꯗ ꯌꯥꯝꯅ ꯂꯦꯞꯆꯅꯤꯡꯕꯒꯤ, ꯌꯥꯝꯅ ꯀꯃꯤꯠꯃꯦꯟ ꯄꯤꯅꯤꯡꯕꯒꯤ ꯑꯗꯨꯒꯨꯝꯕ ꯚꯥꯏꯕꯁꯦ ꯎꯏ. ꯐ꯭ꯌꯨꯆꯔꯗ ꯍꯧꯖꯤꯛ ꯅꯣꯏꯁꯦ ꯔꯤꯂꯦꯁꯟꯁꯤꯞꯁꯦ ꯌꯥꯝꯅ ꯁ꯭ꯄꯤꯠ ꯕ꯭ꯔꯦꯀꯔ ꯌꯥꯝ ꯂꯩꯕꯩ ꯇꯥꯏꯞ ꯇꯧꯕ ꯍꯥꯏꯇꯥꯔꯦꯀꯣ. ꯉꯥꯏꯍꯥꯛ ꯂꯩꯇ ꯕ꯭ꯔꯦꯛ ꯐꯥꯕꯗꯣ, ꯉꯥꯏꯍꯥꯛ ꯂꯩꯇ ꯑꯣꯟ ꯑꯣꯐ, ꯑꯃꯨꯛ ꯅꯨꯡꯁꯤꯅꯅꯤ ꯑꯃꯨꯛ ꯅꯨꯡꯁꯤꯅꯔꯣꯏ, ꯑꯃꯨꯛ ꯈꯟꯅꯔꯛꯀꯅꯤ, ꯑꯗꯨꯒꯨꯝꯕꯒꯤ ꯍꯥꯏꯗꯤ ꯑꯣꯟ ꯑꯣꯐ ꯌꯥꯝꯅ ꯇꯣꯏꯕ ꯍꯥꯏꯇꯥꯔꯦꯀꯣ. ꯑꯗꯨꯒꯨꯝꯕ ꯔꯤꯂꯦꯁꯟꯁꯤꯞ ꯑꯣꯏꯕ ꯃꯥꯜꯂꯦ ꯒ꯭ꯔꯨꯞ ꯌꯨꯒꯤꯁꯦ. ꯑꯗꯨꯕꯨ ꯍꯥꯏꯔꯤꯕ ꯀꯩꯅꯣꯁꯦ ꯀꯔꯤꯅ ꯀꯣꯁ ꯇꯧꯔꯛꯄꯅꯣ? ꯔꯤꯂꯤꯁ ꯌꯣꯔ ꯑꯦꯛꯁ ꯚꯦꯔꯤ ꯁꯨꯟ, ꯂꯦꯠ ꯒꯣ ꯑꯣꯐ ꯀꯟꯇ꯭ꯔꯣꯜ ꯏꯁꯨꯁ. ꯀꯥꯔꯠ ꯑꯍꯨꯝꯁꯤꯒꯤ ꯑꯍꯨꯝꯁꯤꯅꯤꯀꯣ ꯑꯩꯅ ꯄꯥꯔꯤꯁꯦ. ꯑꯍꯨꯝꯁꯤꯗ ꯍꯥꯏꯔꯤꯁꯦ ꯃꯦ ꯕꯤ ꯍꯥꯟꯅꯒꯤ ꯑꯦꯛꯁ ꯁꯣꯝꯅ ꯒ꯭ꯔꯨꯞ ꯌꯨꯁꯤꯡꯁꯤꯅꯀꯣ, ꯒ꯭ꯔꯨꯞ ꯌꯨ ꯈꯟꯕꯤꯔꯤꯕꯁꯤꯡꯁꯤꯅ ꯅꯣꯏꯅ ꯑꯦꯛꯁ ꯂꯦꯠ ꯒꯣ ꯇꯧꯕ ꯉꯝꯗꯕ ꯑꯃ ꯂꯩꯔꯦꯀꯣ. ꯅꯠꯇ꯭ꯔꯒꯅ ꯅꯣꯏꯒꯤ ꯄꯥꯔꯠꯅꯔꯁꯤꯅ ꯅꯣꯏꯒꯤ ꯄꯥꯔꯠꯅꯔꯁꯤꯅ ꯑꯦꯛꯁ ꯔꯤꯂꯤꯁ ꯇꯧꯕ ꯉꯝꯗꯕ, ꯑꯗꯨꯅ ꯃꯥꯁꯦ ꯀꯔꯝꯕ ꯆꯨꯁꯇꯧꯗꯣꯏꯅꯣ ꯈꯪꯗꯕꯒꯤ ꯑꯣꯟ ꯑꯣꯐ ꯌꯥꯝ ꯇꯧꯕ. ꯑꯗꯨꯒꯨꯝꯕ ꯍꯥꯏꯗꯤ ꯑꯦꯅꯔꯖꯤꯁꯦ ꯔꯤꯚꯔꯁ ꯇꯧꯕ ꯌꯥꯏ. ꯁꯤꯗꯤ ꯖꯦꯅꯔꯦꯜ ꯔꯤꯗꯤꯡꯅꯤꯅ ꯑꯃ ꯑꯣꯏꯔꯝꯕꯁꯨ ꯌꯥꯏ, ꯑꯃ ꯑꯣꯏꯔꯝꯕꯁꯨ ꯌꯥꯏ. ꯕꯣꯠ ꯗ ꯁꯤꯆꯨꯋꯦꯁꯟꯁ ꯑꯥꯔ ꯄꯣꯁꯤꯕꯜ. ꯁꯣ ꯍꯧꯖꯤꯛ ꯌꯥꯝꯅ ꯑꯊꯨꯕ ꯃꯇꯝꯗꯅꯦ ꯃꯥꯒꯤ ꯋꯥꯈꯜꯁꯦ ꯆꯞꯌꯨꯡꯅ ꯂꯦꯞꯄꯛꯄ, ꯀꯃꯤꯠꯃꯦꯟ ꯑꯩ ꯀꯅꯥꯗ ꯄꯤꯗꯣꯏꯅꯣ ꯍꯥꯏꯕꯗꯣ ꯃꯁꯥꯅ. ꯅꯠꯇ꯭ꯔꯒ ꯁꯣꯝꯒꯤꯁꯨ ꯒ꯭ꯔꯨꯞ ꯌꯨꯅ ꯐ꯭ꯂꯛꯆꯨꯌꯦꯠ ꯇꯧꯕ ꯑꯦꯛꯁ, ꯅꯠꯇ꯭ꯔꯒ ꯍꯧꯖꯤꯛꯀꯤꯁꯦ ꯀꯥꯏꯅꯒ ꯌꯥꯝꯅ ꯐ꯭ꯂꯛꯆꯨꯌꯦꯠ ꯇꯧꯕ, ꯑꯣꯟ ꯑꯣꯐ ꯇꯧꯔꯤꯁꯦ ꯒ꯭ꯔꯨꯞ ꯌꯨꯒꯤ ꯃꯔꯝꯗꯒꯤ ꯑꯣꯏꯔꯒꯗꯤ ꯑꯊꯨꯕ ꯃꯇꯝꯗ ꯋꯥꯈꯜꯂꯣꯟꯁꯦ ꯂꯦꯞꯄꯛꯄ ꯒ꯭ꯔꯨꯞ ꯌꯨꯗꯀꯣ ꯑꯗꯨꯃꯥꯏꯅ ꯐꯥꯎꯔꯛꯀꯅꯦꯕ. ꯀ꯭ꯂꯦꯔꯤꯇꯤ ꯑꯃ ꯂꯥꯛꯀꯅꯤ. ꯀ꯭ꯂꯤꯌꯔꯂꯤ ꯗꯤꯁꯥꯏꯠ ꯋꯥꯠ ꯌꯨ ꯋꯥꯟꯠ ꯇꯨ ꯗꯨ ꯁꯣ ꯗꯦꯠ ꯏꯠ ꯀꯝꯁ ꯇꯨ ꯌꯨ ꯅꯥꯎ. ꯍꯧꯖꯤꯛ ꯗꯤꯁꯥꯏꯠ ꯇꯧꯕ ꯃꯇꯝꯁꯨ ꯌꯧꯁꯨ ꯌꯧꯔꯦ. ꯍꯧꯖꯤꯛ ꯚꯦꯂꯦꯟꯇꯥꯏꯟꯁ ꯗꯦꯒꯤ ꯒꯤꯐꯀꯤ ꯃꯇꯨꯡ ꯏꯟꯅ ꯖꯁ ꯇꯧꯗꯣꯏꯔꯥ? ꯈꯔ ꯗ꯭ꯔꯥꯏ ꯑꯣꯏꯔꯦꯀꯣ ꯖꯣꯛꯁꯦ, ꯑꯗꯣ ꯃꯈꯥ ꯇꯥꯅ ꯌꯦꯡꯉꯁꯤ. ꯆꯦꯔꯤꯌꯠꯇꯣ ꯕ꯭ꯔꯦꯛꯁꯦ ꯐꯥꯔꯛꯑꯔꯣꯏꯀꯣ ꯑꯀꯛꯅꯕ ꯑꯃ ꯈꯪꯉ ꯃꯇꯨꯡꯗꯗꯤ. ꯁꯤꯒꯤ ꯀꯥꯔꯠꯁꯦ ꯁꯤꯁꯦ ꯑꯇꯩ ꯀꯅꯥꯝꯇꯗ ꯌꯥꯎꯗꯦꯕ. ꯌꯥꯎꯗꯦ ꯍꯥꯏꯕꯗꯤꯅꯦ, ꯑꯌꯥꯝꯕꯅ ꯑꯇꯩ ꯔꯤꯗꯤꯡꯁꯦ ꯀꯥꯔꯠ ꯑꯍꯨꯝ ꯈꯛꯇꯅꯦꯕ ꯇꯧꯔꯤꯁꯦ. ꯁꯤꯒ ꯈꯛꯇꯅꯦꯕ ꯀꯥꯔꯠ 3 ꯁꯨꯔꯤꯁꯦ. ꯑꯗꯨ ꯁꯤ 3 ꯁꯨꯕꯒꯤ ꯃꯔꯝꯁꯦ ꯑꯩ ꯍꯥꯏꯖꯔꯛꯀꯦꯕ. ꯃꯊꯟꯇ ꯇꯥꯔꯛꯄꯅꯦꯕ. ꯃꯊꯟꯇ ꯇꯥꯔꯛꯄꯁꯦ ꯑꯩꯁꯦ ꯂꯧꯔꯔꯣꯏꯒꯦ ꯇꯧꯔꯝꯕꯅꯦ, ꯑꯗꯨꯕꯨ ꯍꯦꯔꯥ ꯑꯩ ꯃꯁꯤ ꯇꯥꯔꯛꯏꯁꯦ ꯂꯧꯔꯒꯦ ꯍꯥꯏꯅ ꯈꯜꯂꯀꯥꯟꯗ ꯑꯍꯨꯝꯗꯪ ꯇꯧꯕ ꯑꯣꯏꯔꯒꯁꯨ ꯑꯍꯦꯟꯕ ꯀꯥꯔꯠꯅꯦ ꯑꯁꯦ. ꯑꯁꯤ ꯀꯥꯔꯠꯁꯤꯅ ꯍꯥꯏꯅꯤꯡꯉꯤꯁꯦ ꯀꯔꯤꯅꯣ ꯍꯥꯏꯕꯗ ꯂꯨꯍꯣꯡꯕ ꯍꯥꯏꯕꯅꯦꯕ. ꯑꯗꯣ ꯍꯟꯗꯛꯀꯤ ꯃꯇꯥꯡꯗ ꯁꯣꯏꯗꯅ ꯂꯨꯍꯣꯡꯒꯅꯤ ꯍꯥꯏꯕꯗꯤ ꯅꯠꯇꯦꯀꯣ. ꯑꯗꯨꯕꯨ ꯃꯤꯁꯤꯅ, ꯄꯥꯔꯠꯅꯔꯁꯤꯅ ꯀꯔꯤ ꯈꯟꯒꯦ ꯍꯥꯏꯕꯗ ꯍꯧꯖꯤꯛ ꯑꯣꯟ ꯑꯣꯐ ꯃꯌꯥꯝ ꯁꯥꯟꯅꯖꯔꯒꯁꯨ ꯃꯇꯨꯡꯗꯗꯤ ꯊꯨꯡꯅꯕ ꯀꯣ, ꯑꯩ ꯃꯥꯒ ꯑꯩꯒ ꯄꯨꯟꯁꯤꯜꯂꯦ ꯄꯨꯟꯁꯤꯟꯕ ꯀꯣ, ꯊꯨꯡꯅꯕ, ꯍꯦꯄꯤꯂꯤ ꯃꯦꯔꯤꯠ ꯑꯣꯏꯅꯤꯡꯕ ꯈꯣꯠꯅꯤꯡꯕ ꯑꯗꯨꯒꯨꯝꯕ ꯀꯣ ꯑꯗꯨꯃꯥꯏꯅ ꯈꯜꯂꯤ ꯍꯥꯏꯕꯅꯦꯕ. ꯍꯥꯏꯔꯤꯕ ꯄꯥꯔꯠꯅꯔꯁꯤ ꯁꯦꯖꯤꯇꯦꯔꯤꯌꯁ ꯑꯦꯟ ꯚꯔꯒꯣ, ꯐꯥꯏꯌꯔ ꯁꯥꯏꯟ ꯑꯃꯁꯨꯡ ꯀꯩꯅꯣ ꯁꯥꯏꯟ, ꯑꯔꯠ ꯁꯥꯏꯟ ꯍꯥꯏꯇꯥꯔꯦꯀꯣ. ꯁꯤꯒꯤ ꯑꯅꯤꯁꯤꯗ ꯃꯦꯕꯤ ꯀꯣ ꯂꯩꯔꯝꯒꯅꯤ. ꯑꯗꯨꯀꯥꯟꯗ ꯁꯤꯃꯛ ꯁꯦꯖꯤꯇꯦꯔꯤꯌꯁ ꯅꯠꯇ꯭ꯔꯒ ꯚꯔꯒꯣ ꯅꯠꯇꯗꯤ ꯁꯣꯝꯒꯤ ꯄꯥꯔꯠꯅꯔ ꯅꯠꯇꯦ ꯍꯥꯏꯕ ꯅꯠꯇꯦꯀꯣ. ꯁꯤ ꯖꯦꯅꯔꯦꯜꯗꯤꯅꯤꯅ ꯁꯤꯗꯤ ꯁꯥꯏꯟꯁꯤꯗꯤ ꯌꯥꯝ ꯀꯟꯅ ꯑꯩ 100% ꯁꯤꯃꯛ ꯑꯣꯏꯗ ꯌꯥꯗꯦ ꯍꯥꯏꯕꯗꯨꯗꯤ ꯍꯥꯏꯖꯔꯣꯏꯒꯦꯕ. ꯁꯤꯗꯤ ꯖꯁ ꯃꯤ ꯈꯔꯒꯤ ꯆꯥꯟꯅꯕ ꯌꯥꯏ ꯆꯥꯟꯅꯗꯕ ꯌꯥꯏ ꯍꯥꯏꯕ ꯁꯥꯏꯟꯁꯤꯗꯤꯀꯣ ꯑꯗꯨꯃ ꯂꯩꯔꯦ. ꯑꯗꯣ ꯀꯟꯇ꯭ꯔꯣꯜ ꯏꯁꯨꯁ ꯈꯔ ꯂꯩꯅꯕ ꯃꯥꯜꯂꯤꯀꯣ. ꯃꯥꯅ ꯑꯩꯉꯣꯟꯗ ꯁꯤ ꯇꯧꯔꯒꯗꯤ ꯁꯤ ꯇꯧꯒꯗꯕꯅꯤ, ꯍꯥꯏꯗꯤ ꯁꯣꯝꯒꯤ ꯒ꯭ꯔꯨꯞ ꯌꯨꯒꯤ ꯍꯥꯏꯇꯥꯔꯦ ꯅꯣꯏꯁꯤ ꯀꯟꯇ꯭ꯔꯣꯜ ꯏꯁꯨꯁ ꯌꯥꯝ ꯂꯩꯕ, ꯌꯥꯝ ꯀꯟꯇ꯭ꯔꯣꯜ ꯇꯧꯅꯤꯡꯕ ꯄꯥꯔꯠꯅꯔꯁꯦꯀꯣ. ꯑꯗꯨꯝꯕꯗ ꯈꯤꯇꯪ ꯂꯦꯠ ꯒꯣ ꯇꯧꯕꯤꯌꯨ ꯍꯥꯏꯔꯦꯀꯣ. ꯑꯗꯨꯅꯦ ꯂꯩꯔꯤꯛꯁꯦ. ꯌꯥꯝ ꯀꯟꯅ ꯑꯔꯨꯕ ꯑꯗꯨ ꯑꯗꯥ ꯁꯤꯃ ꯇꯧꯔꯅꯤ ꯕꯤꯇ꯭ꯔꯦ ꯇꯧꯔꯅꯤ ꯑꯗꯨꯒꯨꯝꯕ ꯀꯔꯤꯝꯇ ꯂꯩꯇꯦ. ꯑꯐꯕ ꯇꯥꯔꯦꯀꯣ. ꯑꯗꯨꯅꯤ ꯍꯦꯄꯤ ꯚꯦꯂꯦꯟꯇꯥꯏꯟꯁ ꯗꯦ ꯏꯟ ꯑꯦꯗꯚꯥꯟꯁ. ꯐꯖꯅ ꯅꯨꯡꯉꯥꯏꯅ ꯎꯅꯊꯣꯛꯑꯒ ꯑꯍꯥꯎꯕ ꯑꯃ ꯆꯥꯊꯣꯛꯑꯒ ꯒꯤꯐ ꯈꯔ ꯄꯤꯅꯔꯒ ꯍꯔꯥꯎ ꯂꯩꯕꯤꯔꯣ. ꯃꯈꯥ ꯇꯥꯅ ꯑꯩꯈꯣꯏꯅ ꯒ꯭ꯔꯨꯞ ꯚꯤꯒꯤ ꯑꯃꯨꯛ ꯇꯧꯔꯁꯦ. ꯁꯤꯅ ꯒ꯭ꯔꯨꯞ ꯚꯤꯒꯤ ꯂꯥꯁꯠ ꯕꯠ ꯅꯣꯠ ꯗ ꯂꯤꯁꯠ. ꯒ꯭ꯔꯨꯞ ꯚꯤꯒꯤ ꯂꯩꯔꯤꯁꯦ. ꯒ꯭ꯔꯨꯞ ꯚꯤ ꯈꯟꯕꯤꯔꯤꯕꯁꯤꯡꯁꯤꯒꯤ ꯄꯥꯔꯠꯅꯔꯁꯤꯅ ꯀꯔꯤ ꯈꯜꯂꯤꯅꯣ, ꯍꯧꯖꯤꯛ ꯀꯔꯤꯅꯣ ꯃꯣꯏ ꯋꯥꯈꯜꯗ ꯈꯜꯂꯤꯁꯦ? 3 of Rods. ꯄ꯭ꯂꯥꯅꯤꯡ ꯀꯟꯅ ꯇꯧꯔꯤ. ꯀꯔꯤꯅꯣ ꯃꯥꯅ ꯄ꯭ꯂꯥꯟ ꯇꯧꯔꯤꯁꯦ? ꯇꯨꯡꯗ ꯃꯥꯗꯤ ꯁꯤꯗꯤ ꯌꯥꯝ ꯀꯟꯅ ꯅꯦꯒꯦꯇꯤꯞꯇꯗꯤ ꯇꯥꯗ꯭ꯔꯦꯕꯀꯣ. ꯃꯥꯒꯤ ꯋꯥꯈꯜꯂꯣꯟꯗ ꯒ꯭ꯔꯨꯞ ꯚꯤꯁꯦ ꯌꯥꯝꯅ ꯑꯐꯕ, ꯌꯥꯝꯅ ꯃꯇꯤꯛ ꯆꯥꯕ ꯃꯤꯅꯦꯅ ꯈꯜꯂꯤ. ꯃꯇꯤꯛ ꯆꯥꯕ ꯄꯥꯔꯠꯅꯔꯅꯤ. ꯇꯨꯡꯗꯁꯨ ꯃꯥꯒ ꯊꯨꯡꯅꯔꯗꯤ ꯌꯥꯝꯅ ꯈꯪꯗꯦ, ꯂꯥꯏꯐꯇ ꯐꯨꯜꯐꯤꯜ ꯑꯣꯏꯕ ꯑꯃ ꯐꯥꯎꯖꯕꯗꯣ ꯑꯗꯨꯒꯨꯝꯕ ꯐꯥꯎꯒꯅꯦꯅ ꯈꯜꯂꯤ. ꯑꯗꯨꯗꯨꯅ ꯌꯥꯝꯅ ꯑꯗꯨꯛꯀꯤ ꯃꯇꯤꯛ ꯊꯥꯛ ꯋꯥꯡꯅ ꯊꯝꯖꯕ ꯍꯥꯏꯇꯥꯔꯦꯅꯦꯀꯣ ꯒ꯭ꯔꯨꯞ ꯚꯤꯒꯤ ꯄꯥꯔꯠꯅꯔꯁꯤꯡꯁꯤꯅ. ꯑꯗꯨꯗꯨꯅ ꯈꯔ ꯃꯥꯒꯤ ꯋꯥꯈꯜꯁꯤꯗ ꯄꯔꯁꯟ ꯑꯣꯟ ꯌꯣꯔ ꯃꯥꯏꯟꯗꯅꯤꯀꯣ ꯌꯦꯡꯉꯤꯁꯦ. ꯄ꯭ꯂꯥꯅꯤꯡ ꯇꯧꯔꯤꯕ ꯀꯃꯥꯏꯅ ꯀꯩꯗꯧꯁꯤꯒꯦ, ꯃꯦ ꯕꯤ ꯏꯐ ꯁꯦꯄꯔꯦꯁꯟꯗ ꯂꯩꯕꯗꯤ ꯀꯃꯥꯏꯅ ꯍꯟꯖꯤꯟꯅꯁꯤꯒꯦ ꯍꯥꯏꯕꯅꯤ ꯈꯪꯗꯦ. ꯑꯗꯨꯒꯨꯝꯕꯒꯤ ꯄ꯭ꯂꯥꯅꯤꯡ ꯑꯃ ꯇꯧꯔꯤ. ꯇꯨꯡꯗꯗꯤ ꯍꯦꯄꯤꯅꯦꯁ. ꯗ ꯁꯟ ꯁꯤꯒꯤ ꯀꯥꯔꯠꯁꯦ. ꯗ ꯁꯟꯁꯦ ꯇꯨꯡꯗ ꯅꯨꯃꯤꯠꯁꯦ ꯑꯃꯔꯣꯝꯗ ꯌꯥꯝꯅ ꯊꯤꯅ ꯄꯣꯖꯤꯇꯤቭ ꯑꯣꯏꯌꯦꯕꯀꯣ.
ꯀꯔꯤꯌꯔꯗ ꯇꯥꯔꯁꯨ ꯑꯃꯗ ꯇꯥꯔꯁꯨ ꯂꯞꯇ ꯇꯥꯔꯁꯨ ꯌꯥꯝꯅ ꯐꯩꯌꯦꯕ ꯁꯤ ꯀꯥꯔꯠꯁꯦ ꯇꯥꯔꯒꯗꯤ ꯃꯇꯨꯡ ꯇꯥꯕꯗ ꯅꯦꯒꯦꯇꯤቭ ꯑꯝꯇ ꯂꯩꯇꯦ ꯍꯥꯏꯗꯤ ꯅꯨꯡꯁꯥꯒꯤ ꯃꯉꯥꯜꯁꯤꯅ ꯄꯨꯡꯉꯥꯟ ꯉꯥꯜꯂꯀꯥꯟꯗ ꯑꯗꯨꯛꯀꯤ ꯃꯇꯤꯛ ꯃꯥꯏ ꯄꯥꯛꯄ ꯑꯐꯕ ꯉꯥꯛꯇ ꯑꯣꯏꯕꯗꯣ ꯑꯗꯨꯅꯦꯕ ꯔꯤꯂꯦꯁꯟꯁꯤꯞꯁꯤꯁꯨ ꯑꯗꯨꯃꯥꯏꯅ ꯑꯣꯏꯗꯣꯔꯤ ꯍꯥꯏꯅ ꯍꯥꯏꯔꯤ ꯍꯧꯖꯤꯛꯁꯦ ꯃꯦ ꯕꯤ ꯁꯦꯄꯔꯦꯁꯟꯗ ꯂꯩꯔꯝꯕ ꯌꯥꯏꯀꯣ ꯁꯤꯒꯤ ꯀꯥꯔꯠ ꯁꯦꯄꯔꯦꯁꯟ ꯍꯥꯏꯔꯤꯁꯦ ꯁꯦꯄꯔꯦꯁꯟꯗ ꯂꯩꯕꯗꯒꯤ ꯃꯥꯁꯤꯅ ꯁꯤꯒꯤ ꯀꯩꯅꯣꯒꯤ ꯊ꯭ꯔꯤ ꯑꯣꯐ ꯔꯣꯗꯁꯤꯅ ꯄ꯭ꯂꯥꯅꯤꯡ ꯇꯧꯕ ꯀꯃꯥꯏꯅ ꯍꯟꯖꯟꯅꯅꯕ ꯇꯧꯁꯦ ꯀꯃꯥꯏꯅ ꯑꯃꯨꯛ ꯅꯛꯁꯤꯟꯅꯁꯤꯒꯦ ꯍꯥꯏꯕꯅꯆꯤꯡꯕꯀꯣ ꯑꯗꯨꯒꯨꯝꯕ ꯑꯗꯣ ꯂꯥꯞꯊꯣꯛꯅꯔꯕ ꯃꯇꯨꯡꯗ ꯁꯣꯝꯒꯤ ꯒ꯭ꯔꯨꯞ ꯕꯤꯒꯤ ꯋꯥꯈꯜꯂꯣꯟꯁꯤꯗ ꯃꯦ ꯕꯤ ꯑꯁ ꯑꯩꯕꯨ ꯑꯃꯨꯛꯀ ꯁꯤꯒꯨꯝꯕ ꯅꯨꯡꯁꯤ ꯅꯨꯡꯉꯣꯟꯁꯤꯗ ꯑꯃꯨꯛ ꯇꯥꯎꯕ ꯉꯝꯃꯔꯣꯏꯗ ꯌꯥꯝ ꯋꯥꯏꯗ ꯀꯥꯏꯅ ꯈꯟꯕꯗꯣ ꯑꯗꯣ ꯁꯤꯗ ꯍꯥꯏꯁꯦ ꯏꯠ ꯏꯁ ꯁꯦꯐ ꯐꯣꯔ ꯌꯨ ꯇꯨ ꯂꯚ ꯅꯨꯡꯁꯤꯅꯕꯗ ꯀꯩꯁꯨ ꯀꯥꯏꯕ ꯂꯩꯇꯦ ꯑꯗꯒꯤ ꯃꯇꯥꯡꯁꯤꯗꯤ ꯑꯐꯕꯅꯤ ꯂꯥꯛꯏꯁꯦ ꯀꯩ ꯍꯥꯏꯕꯒꯤ ꯃꯑꯣꯡꯅꯦꯕꯀꯣ ꯑꯗꯣ ꯁꯦꯄꯔꯦꯁꯟꯗ ꯂꯩꯔꯒ ꯔꯤꯀꯟꯁꯤꯂꯤꯌꯦꯁꯟ ꯇꯨ ꯁꯦꯄꯔꯦꯁꯟ ꯂꯩꯔꯝꯃꯦ ꯑꯗꯨꯒ ꯔꯤꯀꯟꯁꯤꯂꯤꯌꯦꯁꯟ ꯑꯃꯨꯛ ꯍꯟꯖꯟꯅꯔꯛꯄ ꯑꯃꯨꯛ ꯀꯩ ꯍꯥꯏꯅꯤ ꯀꯩꯅꯣ ꯇꯧꯔꯛꯄꯀꯣ ꯑꯃꯨꯛꯀ ꯔꯤꯀꯟꯁꯤꯂꯤꯌꯦꯁꯟ ꯍꯥꯏꯗꯤ ꯈꯪꯉꯤꯗꯅ ꯄꯦꯆꯞ ꯇꯧꯔꯛꯄꯗꯣ ꯕ꯭ꯔꯦꯛꯑꯞ ꯇꯧꯔꯛꯄꯗꯣ ꯑꯃꯨꯛ ꯍꯟꯖꯟꯅꯕꯗꯣ ꯑꯗꯨꯅꯦꯕ ꯑꯗꯨꯅ someone from your past is returning to your life ꯍꯥꯟꯅꯗꯒꯤ ꯅꯣꯏ ꯇꯥꯏꯝ ꯑꯄꯥꯔꯠ ꯂꯧꯈ꯭ꯔꯦꯀꯣ ꯑꯗꯣ ꯍꯥꯟꯅꯒꯤ ꯁꯤ ꯇꯥꯏꯝ ꯑꯄꯥꯔꯠ ꯂꯧꯅꯈꯤꯕ ꯃꯤ ꯁꯦꯄꯔꯦꯠ ꯇꯧꯈꯤꯕ ꯃꯤꯁꯤꯒ ꯑꯃꯨꯛ ꯍꯟꯖꯟꯅꯕꯅ ꯍꯥꯏꯔꯤꯕꯀꯣ ꯁꯤ ꯑꯩꯅ ꯌꯦꯡꯖꯔꯤꯕ ꯔꯤꯗꯤꯡꯁꯦ ꯐꯦꯕꯋꯥꯔꯤ ꯊꯥꯁꯤꯒꯤꯅꯤ ꯚꯦꯂꯦꯟꯇꯥꯏꯟꯁ ꯗꯦ ꯀꯃꯥꯏꯅ ꯇꯧꯗꯣꯏꯅꯣ ꯅꯣꯏꯒꯤ ꯂꯞ ꯔꯤꯗꯤꯡ ꯑꯣꯏꯅ ꯐꯦꯕꯋꯥꯔꯤ ꯊꯥꯒꯤ ꯑꯣꯏꯅ ꯚꯦꯂꯦꯟꯇꯥꯏꯟꯁ ꯊꯤꯝꯗ ꯌꯦꯡꯖꯕꯅꯦꯕꯀꯣ ꯑꯗꯨꯗꯨꯅ ꯍꯥꯏꯔꯤꯕ ꯄꯥꯔꯠꯅꯔꯁꯦ ꯀꯦꯟꯁꯔ ꯑꯦꯟ ꯇꯣꯔꯁ ꯋꯥꯇꯔ ꯁꯥꯏꯟ ꯑꯔꯠ ꯁꯥꯏꯟ ꯁꯤ ꯃꯅꯨꯡꯁꯤꯗ ꯑꯃ ꯁꯣꯏꯗꯅ ꯑꯣꯏꯔꯝꯃꯅꯤ ꯖꯦꯅꯔꯦꯜ ꯔꯤꯗꯤꯡꯅꯤꯅ ꯑꯁ ꯃꯥꯗꯤ ꯀꯦꯟꯁꯔ ꯅꯠꯇꯦ ꯃꯥꯗꯤ ꯇꯣꯔꯁ ꯅꯠꯇꯦ ꯍꯥꯏꯔꯒꯁꯨ ꯀꯩꯁꯨ ꯀꯥꯏꯗꯦ ꯁꯤꯗꯤ ꯆꯥꯅꯕ ꯈꯔꯗꯤ ꯋꯥꯠꯂꯅꯤꯀꯣ ꯃꯌꯥꯝ ꯌꯦꯡꯉꯛꯄ ꯑꯩꯒꯤ ꯚꯤꯗꯤꯑꯣꯁꯤꯗ ꯚ꯭ꯌꯨ ꯌꯥꯝ ꯀꯟꯅ ꯌꯥꯝꯕꯨꯗꯤ ꯑꯣꯏꯗꯦꯀꯣ ꯑꯗꯨ ꯑꯣꯏꯔꯒꯁꯨ ꯃꯌꯥꯝ ꯌꯦꯡꯉꯛꯄꯗ ꯃꯤ 100 ꯐꯥꯅ ꯀꯩꯁꯨ ꯆꯥꯅꯔꯣꯏꯕ ꯍꯥꯏꯕꯗꯤ ꯁꯤꯒꯤ ꯁꯥꯏꯟꯒꯤ ꯃꯇꯥꯡꯁꯤꯗꯅꯤ ꯑꯣꯟꯂꯤ ꯁꯥꯏꯟꯁꯤꯅ ꯍꯥꯏꯁꯦ ꯁꯣ ꯁꯤꯃ ꯂꯩꯔꯦ ꯃꯈꯥ ꯇꯥꯅ ꯌꯥꯝ ꯀꯟꯅ ꯅꯦꯒꯦꯇꯤቭ ꯀꯩꯝ ꯂꯩꯇꯦ ꯀꯥꯏꯅꯔꯨꯕ ꯑꯃ ꯍꯟꯖꯟꯗꯧ ꯂꯩ ꯁꯤꯅꯦꯕꯀꯣ ꯂꯩꯔꯤꯁꯦ ꯂꯥꯞꯊꯣꯛꯅꯕꯁꯤꯡꯗꯣ ꯑꯃꯨꯛ ꯍꯟꯖꯟꯅꯒꯗꯧꯕ ꯃꯥꯜꯂꯤ ꯑꯗꯒꯤ ꯚꯦꯂꯦꯟꯇꯥꯏꯟꯁ ꯗꯦꯒꯤ ꯇꯥꯟꯖꯥꯁꯦ ꯑꯁꯤ ꯄ꯭ꯂꯥꯅꯤꯡ ꯇꯧꯔꯤꯁꯦ ꯑꯁꯤꯒꯤ ꯑꯗꯣ ꯄ꯭ꯂꯥꯅꯤꯡ ꯇꯧꯔꯤꯁꯤꯅ ꯇꯥꯟꯖꯥꯁꯦ ꯂꯧꯔꯒ ꯃꯥ ꯈꯜꯂꯤꯁꯦ ꯑꯩ ꯍꯦꯛꯇ ꯆꯪꯁꯤꯜꯍꯧꯔꯒꯦ ꯑꯩ ꯍꯟꯖꯟꯅꯍꯧꯔꯒꯦ ꯁꯤꯅꯤ ꯃꯥ ꯈꯜꯂꯤꯁꯦ ꯑꯗꯨꯅꯦ ꯂꯩꯔꯤꯕ ꯔꯤꯗꯤꯡꯁꯦ ꯊꯦꯡꯛ ꯌꯨ ꯁꯣ ꯃꯆ ꯐꯣꯔ ꯋꯥꯆꯤꯡ ꯇꯤꯜ ꯅꯥꯎ ꯆꯥꯅꯩꯌꯦꯅ ꯈꯟꯕꯤꯔꯒꯗꯤ ꯀꯃꯦꯟ ꯇꯧꯕꯤꯔꯝꯃꯣ ꯆꯥꯟꯅꯗꯦꯅ ꯈꯜꯂꯒꯁꯨ ꯀꯃꯦꯟ ꯇꯧꯕꯤꯔꯝꯃꯣ ꯀꯃꯦꯟꯗꯤ ꯏꯇꯧꯗ ꯇꯧꯕꯤꯔꯝꯃꯣ ꯁꯕꯁꯀ꯭ꯔꯥꯏꯕ ꯇꯧꯕꯤꯔꯣ ꯅ꯭ꯌꯨ ꯚ꯭ꯌꯨꯔ ꯑꯣꯏꯔꯒꯗꯤ ꯑꯃꯁꯨꯡ ꯂꯥꯏꯛ ꯑꯃꯁꯨ ꯇꯧꯕꯤꯔꯝꯃꯣ ꯁꯦꯌꯔꯁꯨ ꯇꯧꯕꯤꯔꯣ ꯁꯤꯗꯤ ꯂꯞ ꯔꯤꯗꯤꯡꯅꯤꯅ ꯑꯇꯩ ꯃꯌꯥꯝ ꯃꯤ ꯈꯨꯗꯤꯡꯃꯛ ꯑꯗꯨꯝ ꯌꯨꯅꯤꯚꯔꯁꯀꯤ ꯌꯦꯡꯕ ꯌꯥꯏꯅ ꯈꯜꯂꯤ ꯑꯗꯨꯅꯤ ꯂꯩꯔꯤꯁꯦ ꯁꯣ ꯊꯦꯡꯛ ꯌꯨ ꯁꯣ ꯃꯆ ꯑꯦꯟड ꯁꯤ ꯌꯨ ꯅꯦꯛꯁ ꯇꯥꯏꯝ